ꯒꯨꯗ ꯃꯣꯔꯅꯤꯡ ꯃꯌꯥꯝ ꯍꯥꯏꯌꯣ꯫ ꯒꯨꯗ ꯃꯣꯔꯅꯤꯡ ꯃꯌꯥꯝ ꯍꯥꯏꯔꯣ꯫ ꯍꯥꯏꯔꯣ꯫ ꯒꯨꯗ ꯃꯣꯔꯅꯤꯡ ꯃꯌꯥꯝ ꯍꯥꯏꯌꯣ꯫ Morning, morning. ꯖꯣꯏ ꯖꯣꯏꯁꯨ ꯂꯣꯏꯔꯦ꯫ ꯄꯔꯥꯊꯥ ꯇꯧꯅꯤꯅ ꯄꯔꯥꯊꯥ ꯇꯧꯕ ꯍꯧꯕ ꯌꯦꯡꯉꯨꯁꯤ, ꯀꯃꯥꯏꯅ ꯍꯧꯕ ꯌꯦꯡꯉꯨꯁꯤ꯫ ꯈꯤꯡꯉꯣ, ꯈꯤꯡꯉꯣ, ꯈꯤꯡꯉꯣ꯫ ꯀ꯭ꯔꯤꯡ, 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 ꯈꯤꯡꯉꯣ꯫ ꯈꯤꯡꯉꯣ꯫ ꯐꯖꯅ ꯈꯤꯡꯉꯣ, ꯐꯖꯅ ꯈꯤꯡꯉꯣ꯫ ꯀ꯭ꯔꯤꯡ, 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 ꯈꯤꯡꯉꯣ꯫ ꯈꯤꯡꯉꯣ꯫ ꯑꯗꯨꯒ ꯖꯣꯏ ꯇꯧꯔꯣ, ꯌꯥꯔꯦ꯫ ꯖꯣꯏ ꯇꯧꯔꯣ꯫ ꯐꯝꯃꯣ, ꯖꯣꯏ ꯇꯧꯔꯣ꯫ ꯖꯣꯏ ꯇꯧ, ꯈꯨꯠ ꯑꯅꯤ ꯖꯣꯏ ꯇꯧꯕꯗꯣ꯫ ꯊꯝꯃꯣ, ꯑꯗꯨ ꯄꯤꯔꯣ꯫ ꯖꯣꯏ ꯇꯧꯔꯣ꯫ ꯖꯣꯏ ꯇꯧꯔꯣ꯫ ꯇꯧꯔꯣꯏ꯫ ꯑꯣꯀꯦ, ꯗꯗꯥ ꯃꯅꯥꯛ ꯆꯪꯉꯨꯁꯤ ꯂꯥꯎ ꯑꯗꯨꯗꯤ꯫ ꯗꯗꯥ ꯃꯅꯥꯛ ꯆꯪꯉꯨꯁꯤ ꯂꯥꯎ꯫ ꯀꯩꯗꯧꯔꯤ ꯌꯦꯡꯉꯨ꯫ ꯗꯗꯥ꯫ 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 ꯗꯗꯥ ꯄꯔꯥꯊꯥ ꯍꯧꯅꯤ꯫ ꯀꯔꯝꯕ ꯄꯔꯥꯊꯥꯅꯣ ꯈꯪꯗꯦ, ꯌꯦꯡꯁꯤ꯫ ꯁꯦꯝꯈ꯭ꯔꯕꯅꯦ ꯈꯔ꯫ ꯃꯣꯏ ꯑꯂꯨꯒ ꯐꯨꯠꯇ꯭ꯔꯤ, ꯄꯔꯥꯊꯥ ꯍꯧꯗꯣꯏꯁꯦ꯫ ꯇꯤꯜꯍꯧ, ꯆꯅꯝ, ꯑꯂꯨ꯫ ꯍꯥꯎ꯫ ꯀꯣꯟꯁꯨ ꯐꯦꯡꯕ ꯍꯧꯈ꯭ꯔꯕꯅꯤ, ꯎꯄꯥꯏ ꯂꯩꯇꯗꯅ꯫ ꯌꯥꯍꯧ ꯉꯟꯕꯒꯤ꯫ ꯑꯂꯨꯗꯨ ꯐꯨꯠꯂ ꯀꯩꯗꯧꯗꯣꯏꯅꯣ? ꯀꯩ ꯀꯩ ꯍꯥꯞꯇꯣꯏꯅꯣ ꯑꯂꯨꯗ? ꯑꯂꯨꯒꯤꯁꯦ ꯊꯨꯝ ꯍꯥꯞꯄꯅꯤ, ꯙꯅꯤꯌꯥ ꯍꯥꯞꯄꯅꯤ, ꯑꯗꯩ ꯃꯣꯔꯣꯛ ꯍꯥꯞꯄꯅꯤ, ꯖꯤꯔꯥ, ꯃꯆꯜ꯫ ꯑꯂꯨꯗꯣ ꯐꯨꯠ ꯂꯣꯏꯔꯒ ꯃꯇꯨꯡꯒꯤ ꯋꯥꯔꯤꯅꯤ ꯅꯪꯒꯤ, ꯍꯥ? ꯑꯗꯨꯕꯨꯗꯤ꯫ ꯑꯗꯨꯗꯤ ꯑꯂꯨ ꯐꯨꯠꯆꯜꯂꯁꯦ, ꯑꯗꯨꯒ ꯀꯔꯤ? ꯃꯣꯏꯗꯥ ꯑꯇꯥ꯫ ꯌꯦꯁ, ꯑꯗꯨ ꯇꯣꯠꯀꯗꯕ꯫ ꯑꯣ, ꯇꯣꯠꯁꯜꯂꯝꯃꯣ꯫ ꯃꯣꯏꯒꯤ ꯑꯗꯨꯗꯤ, ꯍꯥ? ꯁꯤꯁꯤꯅ ꯀꯃꯥꯏꯅ ꯍꯥꯞꯄ? ꯅꯪ ꯆꯥꯛ ꯊꯣꯡ ꯍꯩꯕ꯭ꯔꯥ ꯌꯦꯡꯒꯦꯁꯦ꯫ ꯉꯥꯏꯈꯣꯁꯦ꯫ ꯆꯣꯞꯅꯗꯣꯔꯦꯗꯣ ꯍꯧꯖꯤꯛ꯫ ꯀꯨꯀꯔ ꯍꯥꯞꯄ ꯍꯩꯇ꯭ꯔꯦ ꯁꯤꯁꯦ꯫ ꯃꯇ꯭ꯔꯣꯛ ꯌꯥꯎꯕ꯭ꯔꯥ ꯌꯥꯎꯗꯕ꯭ꯔꯥ ꯀꯩꯅꯣ ꯒ꯭ꯌꯥꯟ ꯃꯦꯟ ꯇꯥꯗꯦ꯫ ꯋꯦꯠ꯫ ꯃꯣꯏ ꯒ꯭ꯌꯥꯁ ꯊꯥꯕꯁꯨ ꯍꯩꯇ꯭ꯔꯦ ꯍꯧꯖꯤꯛ꯫ ꯅꯝꯗꯅ ꯑꯩꯅ ꯊꯥꯈ꯭ꯔꯦ꯫ ꯑꯂꯨꯁꯤ ꯀꯥꯝꯊꯣꯛꯑꯅꯤ꯫ ꯃꯊꯪꯗ ꯃꯣꯏꯗꯥ ꯑꯇꯥ ꯊꯤꯠꯇꯧꯔꯝꯅꯦꯕ꯫ ꯖ꯭ꯋꯥ ꯂꯥꯎꯅ ꯑꯃꯨꯛ ꯂꯣꯏ ꯑꯇꯥ ꯍꯩꯕ ꯑꯃꯨꯛ ꯍꯩꯇ꯭ꯔꯕ ꯑꯃ ꯇꯧꯔꯦꯅꯦ꯫ ꯃꯥꯅ ꯍꯩꯅꯤ ꯃꯨꯛꯇꯅ ꯉꯥꯡꯉꯤꯕꯅ ꯆꯣꯞꯄ꯭ꯔꯥ ꯆꯣꯞꯇꯕ꯭ꯔꯥ ꯌꯦꯡꯗꯧꯔꯕꯅꯤ꯫ ꯋꯦꯠ꯫ ꯏꯕꯦꯝꯃ ꯏꯁꯩꯒ ꯁꯛꯑꯒ ꯇꯧꯔꯤꯁꯤ ꯌꯦꯡꯉꯨ꯫ ꯍꯥꯏ꯫ ꯌꯥꯝ ꯍꯩꯗꯣ ꯏꯁꯩ, ꯗꯗꯥꯗꯤ ꯏꯁꯩꯒ ꯁꯛꯑꯒ ꯇꯧꯔꯤꯁꯤ ꯅꯠꯇ꯭ꯔꯣ? ꯑꯗꯒꯤ ꯄꯥꯎꯗꯔ ꯀꯩ ꯁꯣꯝꯗ ꯂꯣꯏ ꯂꯩꯔꯦꯅ꯫ ꯃꯔꯨ ꯃꯔꯥꯡ ꯀꯔꯤ ꯀꯔꯥ, ꯃꯆꯜ ꯀꯔꯤ ꯀꯔꯥ ꯄꯥꯎꯗꯔ ꯀꯩ ꯁꯣꯝꯗ ꯂꯣꯏ ꯂꯩꯔꯦ꯫ ꯗꯗꯥꯁꯦ ꯌꯦꯡꯉꯣ, ꯄꯔꯥꯊꯥ ꯇꯧꯗꯣꯔꯦ, ꯄꯔꯥꯊꯥ꯫ ꯀꯔꯤ ꯄꯔꯥꯊꯥꯅꯣ? ꯇꯟ ꯄꯔꯥꯊꯥꯔ, ꯑꯂꯨ ꯄꯔꯥꯊꯥꯔ? ꯀꯩꯝ ꯇꯧ꯫ ꯃꯥꯏ ꯊꯕꯛꯁꯦ, ꯑꯂꯨꯁꯦ ꯇꯛꯈꯥꯏꯈ꯭ꯔꯦ, ꯃꯈꯨꯠ ꯃꯌꯥꯝꯁꯤꯅ꯫ ꯁꯨꯝꯕꯟꯗ ꯒꯦꯔꯦ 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 ꯇꯛꯈ꯭ꯔꯦ꯫ ꯑꯉꯥꯡꯕꯗꯨꯅ ꯆꯠꯅꯤꯗ꯫ ꯃꯥꯏꯁꯦ ꯃꯣꯔꯣꯛ ꯈꯔ ꯍꯥꯞꯆꯤꯟꯈ꯭ꯔꯦ꯫ ꯃꯨꯟꯗꯣꯔ ꯃꯥꯜꯂꯦ꯫ ꯍꯥꯎꯔꯝꯒꯅꯤ, ꯍꯥꯎꯔꯝꯒꯅꯤ꯫ ꯗꯥꯟꯁ ꯇꯧꯔꯒ ꯇꯧ, ꯌꯥꯝ ꯍꯩ ꯗꯥꯟꯁꯀꯗꯤ꯫ ꯁꯣꯏꯔꯦ, ꯁꯣꯏꯔꯦ, ꯁꯣꯏꯔꯦ꯫ ꯁꯤꯗꯤ ꯁꯣꯏꯔꯦ꯫ ꯄꯔꯥꯊꯥꯁꯦ ꯀꯩꯅꯣꯝ ꯇꯥꯗꯣꯔꯦ ꯍꯧꯖꯤꯛ꯫ ꯌꯥꯗꯦ, ꯌꯥꯗꯦ꯫ ꯃꯦꯞ ꯇꯧꯒꯦ꯫ ꯇꯥꯗꯣꯏꯔꯦ, ꯀꯩꯅꯣꯝ ꯇꯧꯔꯦ꯫ ꯑꯐ꯭ꯔꯤꯀꯥꯒꯤ ꯃꯦꯞ ꯁꯦꯝꯗꯣꯏꯅꯦ ꯍꯧꯖꯤꯛ꯫ ꯇꯧꯔꯤꯗ ꯁꯤꯗ ꯍꯥꯎꯇꯦꯒ ꯍꯥꯏꯔ ꯐꯨꯅꯕ ꯇꯥꯔꯦ꯫ ꯌꯥꯔꯦ, ꯐꯖꯃꯜꯂꯦ꯫ ꯄꯔꯥꯊꯥꯒꯤ ꯍꯣꯇꯦꯜ ꯑꯃ ꯍꯥꯡꯗꯣꯛꯑꯁꯤꯔ? ꯀꯝ꯫ ꯌꯥꯝ ꯐꯖꯅ ꯇꯛꯊꯔꯦ, ꯌꯥꯝ ꯐꯖꯅ ꯇꯛꯊꯔꯦ꯫ ꯋꯥꯠꯂꯕ? ꯍꯥꯞꯇ꯭ꯔꯤꯕꯣ? ꯍꯥꯞꯇꯦ꯫ ꯑꯣ꯫ ꯌꯦꯡꯒꯦ ꯂꯥꯎ꯫ ꯌꯦꯡꯒꯦ ꯂꯥꯎ꯫ ꯅꯪꯅ ꯊꯨꯒꯥꯏꯕꯗꯣ ꯌꯦꯡꯉꯨ꯫ ꯀꯩ ꯀꯥꯏꯔꯒꯦꯅꯦ? ꯃꯥ꯫ ꯄꯔꯥꯊꯥ ꯍꯧꯕ ꯍꯧꯈ꯭ꯔꯦ꯫ ꯇꯠꯂꯦ꯫ ꯆꯥꯏ ꯇꯥꯏꯁꯤ ꯒ꯭ꯌꯥꯟ ꯐꯖꯅ ꯇꯥꯗ꯭ꯔꯦ꯫ ꯋꯥꯎ, ꯋꯥꯎ꯫ ꯁꯤ ꯂꯩꯔꯦ, ꯑꯅꯤꯁꯨꯕ ꯄꯔꯥꯊꯥꯅꯤ꯫ ꯍꯥꯟꯅ ꯄꯔꯥꯊꯥꯁꯤꯗꯤ ꯑꯣꯔꯤꯖꯤꯅꯦꯜ ꯄꯔꯥꯊꯥ ꯇꯥꯔꯦ꯫ ꯀꯔꯝꯕ ꯃꯦꯠꯅꯣ ꯈꯪꯗꯦ ꯃꯥꯏ ꯄꯔꯥꯊꯥꯁꯦ꯫ ꯉꯁꯥꯏ ꯇꯧꯈꯤꯕ ꯃꯌꯥꯝꯗꯨ ꯄꯔꯥꯊꯥ ꯃꯉꯥ ꯈꯛꯇꯪ ꯑꯣꯏꯔ ꯃꯥꯜꯂꯤꯅꯦ ꯊꯣꯛꯏꯁꯦ꯫ ꯋꯦꯠ, ꯋꯦꯠ, ꯃꯥꯄꯟꯅꯤ꯫ ꯑꯂꯨꯁꯤꯅ ꯀꯔꯤ ꯑꯗꯨꯗꯤ? ꯃꯥꯄꯟꯅꯤ, ꯋꯦꯠ, ꯋꯦꯠ꯫ ꯑꯂꯨ ꯑꯂꯦꯝꯕꯗꯣ ꯍꯣꯔꯦꯟ ꯆꯣꯞ ꯑꯣꯟꯊꯣꯛꯑꯁꯨ ꯌꯥꯏ, ꯅꯠꯇ꯭ꯔ ꯑꯦꯛꯁꯇ꯭ꯔꯥ ꯄꯔꯥꯊꯥ ꯍꯧꯔꯁꯨ꯫ ꯑꯥꯏ, ꯐꯖꯔꯦ, ꯐꯖꯔꯦ꯫ ꯄꯔꯥꯊꯥ ꯁꯒꯥꯏꯔ ꯊꯣꯛꯂꯛꯑꯦ ꯁꯦ꯫ ꯐꯖꯔꯦ꯫ ꯀꯩꯁꯨꯝ ꯀꯥꯏꯗꯦ, ꯀꯩꯁꯨꯝ ꯀꯥꯏꯗꯦ꯫ ꯄꯔꯥꯊꯥꯒ ꯁꯒꯥꯏꯔ ꯄꯥꯏꯊꯣꯔꯛꯑꯦ꯫ ꯑꯗꯨꯒ ꯂꯩꯔꯦ, ꯀꯌꯥ ꯋꯥꯠꯂꯤ? ꯑꯍꯨꯝ ꯋꯥꯠꯂꯤ꯫ ꯈꯔ ꯋꯥꯠꯂꯤ, ꯑꯃ ꯍꯧꯔꯕ꯫ ꯍꯌꯦꯡ ꯂꯣꯏ ꯄꯥꯏꯔꯦ꯫ ꯑꯍꯨꯝ ꯋꯥꯠꯂꯤꯕ꯫ ꯃꯁꯛ ꯈꯔ ꯐꯖꯕꯅꯦ ꯁꯤꯗ꯫ ꯃꯥꯒꯤ ꯇꯟꯁꯦ ꯅꯩꯕ ꯇꯟ꯫ ꯑꯁ, ꯄ꯭ꯔꯤꯊꯤꯕꯤ ꯀꯔꯝꯕ ꯄꯔꯥꯊꯥꯁꯦ ꯀꯃꯥꯏꯅ ꯇꯧꯒꯦ ꯃꯍꯥꯎ? ꯔꯤꯚ꯭ꯌꯨ ꯄꯤꯔꯣꯗꯅ꯫ ꯈꯨꯍꯥꯎꯗꯤ ꯂꯩꯇ꯭ꯔꯦ꯫ ꯑꯩ ꯍꯌꯦꯡꯒꯤ ꯑꯣꯜꯔꯦꯗꯤ ꯄ꯭ꯂꯥꯟ ꯇꯧꯔꯦ꯫ ꯍꯌꯦꯡ ꯕ꯭ꯔꯦꯛꯐꯥꯁꯠꯁꯦ ꯀꯩ ꯆꯥꯁꯦ ꯍꯥꯏꯅꯣ? ꯅꯪ ꯑꯍꯩꯕ꯫ ꯀꯩ ꯆꯥꯗꯣꯏꯅꯣ? ꯅꯪ ꯀꯩ ꯆꯥ ꯍꯩꯒꯦ? ꯈꯪꯖꯗꯦꯗ꯫ ꯑꯩꯈꯣꯏꯗꯤ ꯆꯥꯕꯗꯤ ꯄꯥꯝꯖꯩ꯫ ꯄꯔꯥꯊꯥꯁꯦ ꯑꯗꯨꯝ ꯈꯪꯗꯦ, ꯉꯁꯥꯏ ꯍꯥꯏꯕ, ꯄꯤꯛ ꯄꯤꯛ ꯀꯩ? ꯑꯗꯨꯕꯨꯗꯤ ꯉꯁꯥꯏ ꯈꯥꯡꯗꯒꯤ ꯑꯂꯨ ꯉꯧꯕꯗꯣ ꯃꯈꯥ ꯇꯪꯈꯥꯏ ꯑꯃ ꯀꯦꯜꯂꯤ ꯑꯗꯨꯗꯤ꯫ ꯏꯆꯥ ꯅꯨꯄꯥꯅꯤ, ꯏꯆꯥ ꯅꯨꯄꯥ꯫ ꯆꯥꯅꯒ ꯃꯔꯣꯟ ꯑꯃ ꯊꯛꯄꯗꯨꯅ ꯍꯥꯎꯗꯧ ꯃꯥꯜꯂꯦ꯫ ꯆꯥꯗꯤ ꯑꯩꯅ ꯂꯣꯜꯂꯤꯅꯦ꯫ ꯑꯩ, ꯍꯥꯎꯋꯤꯅꯦ꯫ ꯑꯩ, ꯍꯥꯎꯋꯦ꯫ ꯄꯔꯥꯊꯥꯁꯦ ꯌꯥꯝ ꯍꯥꯎꯔꯦ꯫ ꯐꯖꯅ ꯍꯥꯎꯕ꯭ꯔꯥ? ꯍꯥꯎꯋꯦ꯫ ꯏꯁꯥꯅ ꯍꯧꯗꯤ ꯍꯥꯎꯔꯗꯕꯅꯤ꯫ ꯑꯗꯨꯕꯨꯗꯤ꯫ ꯌꯦꯟꯗꯦꯝ ꯍꯧꯖꯤꯛꯀꯤꯗꯣ? ꯑꯣꯏꯔꯝꯒꯅꯤ꯫ ꯁꯤꯅ ꯁꯧꯒ꯭ꯔꯤ꯫ ꯔꯣꯖꯥ, ꯁꯧꯒ꯭ꯔꯤ ꯃꯄꯥꯟ꯫ ꯃꯣꯔꯣꯛꯇꯤ ꯁꯥꯏꯍꯦ꯫ ꯑꯩꯈꯣꯏ ꯄꯨꯡ ꯀꯩꯅꯣꯗꯩꯅ ꯍꯧꯔꯛꯏꯁꯦ, ꯄꯨꯡ 8ꯗꯒꯤ꯫ ꯈꯔ ꯇꯞꯆꯕ ꯍꯥꯏꯇꯥꯔꯦ꯫ 12 ꯇꯥꯔꯦ ꯑꯩꯈꯣꯏ ꯆꯥꯏ꯫ ꯄꯨꯡ 9ꯗꯒꯤ ꯍꯧꯈꯤꯕ ꯐꯖꯅ ꯊꯣꯡꯕ ꯍꯧꯔꯛꯄ, ꯄꯔꯥꯊꯥ ꯁꯦꯝꯕ ꯍꯧꯔꯛꯄ꯫ ꯑꯗꯣ ꯄꯨꯡ 11:30ꯗ ꯂꯣꯏꯁꯜꯂꯦ, ꯄꯔꯥꯊꯥ 9ꯗ꯫ ꯄꯔꯥꯊꯥ 9, ꯄꯨꯡ 9, ꯄꯨꯡ 11:30꯫ ꯑꯩ ꯄꯨꯡ 12 ꯇꯥꯔꯦꯕ ꯍꯧꯖꯤꯛ꯫ ꯍꯥꯎꯋꯦ ꯑꯁꯦꯡꯕꯅꯦ꯫ ꯃꯣꯔꯣꯛꯁꯨ ꯑꯗꯨꯝ ꯁꯥꯏ꯫ ꯅꯠꯇꯦ, ꯃꯥꯏ ꯆꯠꯅꯤ ꯑꯩꯈꯣꯏꯅꯒ ꯁꯨꯝ ꯃꯄꯥꯟꯗ ꯆꯥꯕꯗꯨ ꯑꯗꯨꯝ ꯃꯥꯜꯂꯦꯕ꯫ ꯌꯨꯇ꯭ꯌꯨꯕꯇ ꯌꯦꯡ ꯌꯦꯡꯉ ꯇꯝꯈ꯭ꯔꯤꯅꯦ ꯑꯩꯁꯨ꯫ ꯃꯣꯃꯣꯒ ꯌꯥꯝ ꯆꯥ ꯆꯠꯂꯝꯒꯅꯤ ꯁꯤ꯫ ꯈꯔ ꯄꯥꯝꯖꯕꯅꯦ ꯃꯥꯗꯤ꯫ ꯑꯗꯨꯕꯨꯗꯤ꯫ ꯗꯣꯂꯤꯗ ꯄꯩꯁꯥ ꯈꯔꯗꯤ ꯍꯨꯟꯗꯣꯛꯑꯝꯃꯅꯦꯕ ꯅꯪꯁꯨ꯫ ꯍꯨꯟꯗꯣꯛꯑꯝꯃꯅꯤꯅꯦ꯫ ꯍꯥ? ꯈꯔ꯫ ꯈꯔ ꯍꯨꯟꯗꯣꯛꯑꯝꯃꯅꯦꯕ꯫ ꯗꯣꯂꯤꯅꯁꯨ ꯈꯔꯅꯦ꯫ ꯃꯥꯕꯨꯗꯤ ꯑꯗꯥꯏ ꯑꯦꯔꯤꯌꯥꯗ ꯑꯩꯈꯣꯏ ꯆꯠꯄꯩꯕꯨꯗꯤ꯫ ꯍꯧꯗꯣꯔꯛꯄꯗ, ꯍꯥ? ꯗꯤꯁꯀꯥꯎꯟ ꯈꯔ ꯄꯤꯁꯜꯂꯝꯃꯅꯦꯕ ꯑꯗꯨꯝ꯫ ꯈꯔ ꯇꯣꯏꯅ ꯂꯥꯛꯅꯕ꯫